ꯌꯨꯀ꯭ꯔꯦꯟꯗ ꯆꯠꯊꯔꯤꯕ ꯂꯥꯟ ꯑꯁꯤꯒꯤ ꯃꯔꯛꯇ ꯌꯨꯀ꯭ꯔꯦꯟꯗ ꯃꯤꯆꯝ ꯄ꯭ꯔꯖꯥꯁꯤꯡꯗ ꯑꯦꯇꯦꯛ ꯇꯧꯏ ꯍꯥꯏꯕꯒꯤ ꯑꯦꯂꯤꯒꯦꯁꯟ ꯇꯧꯔꯤ꯫ ꯑꯦꯂꯤꯒꯦꯁꯟ ꯑꯁꯤꯒꯤ ꯃꯇꯨꯡꯗ ꯔꯁꯤꯌꯥꯗ ꯋꯥꯔ ꯀ꯭ꯔꯥꯏꯝꯒꯤ ꯀꯦꯁꯀꯤ ꯏꯟꯀ꯭ꯋꯥꯏꯔꯤ ꯍꯧꯈ꯭ꯔꯦ꯫ ꯏꯟꯇꯔꯅꯦꯁꯅꯦꯜ ꯀ꯭ꯔꯤꯃꯤꯅꯦꯜ ꯀꯣꯔꯠ, ICCꯒꯤ ꯆꯤꯐ ꯄ꯭ꯔꯣꯁꯤꯀ꯭ꯌꯨꯇꯔꯅ ꯍꯥꯏꯔꯤ, ꯍꯥꯏꯔꯤꯕ ꯋꯥꯔ ꯀ꯭ꯔꯥꯏꯝ ꯑꯁꯤ ꯍ꯭ꯌꯨꯃꯦꯅꯤꯇꯤꯒꯤ ꯃꯥꯌꯣꯛꯇꯅꯤ ꯑꯃꯗꯤ ꯃꯤꯆꯝ ꯄ꯭ꯔꯖꯥꯁꯤꯡꯗ ꯇꯧꯈꯤꯕ ꯑꯦꯇꯦꯛ ꯑꯁꯤꯒꯤ ꯏꯚꯤꯗꯦꯟꯁ ꯈꯣꯝꯖꯤꯜꯂꯤ꯫ ꯏꯟꯇꯔꯅꯦꯁꯅꯦꯜ ꯀ꯭ꯔꯤꯃꯤꯅꯦꯜ ꯀꯣꯔꯠꯅ ꯈꯣꯡꯊꯥꯡ ꯑꯁꯤ ꯂꯩꯕꯥꯛ 39ꯅ ꯏꯟꯚꯦꯁꯇꯤꯒꯦꯁꯟ ꯇꯧꯅꯕ ꯗꯤꯃꯥꯟ ꯇꯧꯔꯛꯄꯅ ꯊꯥꯡꯈꯤꯕꯅꯤ꯫ ꯑꯗꯨꯒ ꯑꯇꯣꯞꯄ ꯅꯥꯀꯜ ꯑꯃꯔꯣꯝꯗꯅ ꯔꯁꯤꯌꯥꯅ ꯃꯤꯆꯝ ꯄ꯭ꯔꯖꯥꯁꯤꯡꯕꯨ ꯇꯥꯔꯒꯦꯠ ꯇꯧꯏ ꯍꯥꯏꯕ ꯑꯦꯂꯤꯒꯦꯁꯟ ꯑꯁꯤ ꯗꯤꯅꯥꯏ ꯇꯧꯔꯤ꯫ ꯑꯗꯨꯕꯨ ꯂꯥꯛꯂꯤꯕ ꯋꯥꯍꯪꯗꯤ ꯔꯁꯤꯌꯥꯗ ꯇꯧꯔꯤꯕ ꯑꯦꯂꯤꯒꯦꯁꯟ ꯋꯥꯔ ꯀ꯭ꯔꯥꯏꯝ ꯍꯥꯏꯕꯁꯤ ꯀꯔꯤꯅꯣ? ꯋꯥꯔ ꯀ꯭ꯔꯥꯏꯝꯕꯨ ꯗꯤꯐꯥꯏꯟ ꯇꯧꯅꯕ ꯂꯣꯕꯨ ꯖꯤꯅꯦꯚꯥ ꯀꯟꯚꯦꯟꯁꯟ ꯀꯧꯏ꯫ ꯃꯁꯤꯒꯤ ꯃꯃꯥꯡꯗ ꯌꯨꯒꯣꯁ꯭ꯂꯥꯚꯤꯌꯥ ꯑꯃꯗꯤ ꯔꯋꯥꯟꯗꯥꯗ ꯏꯟꯇꯔꯅꯦꯁꯅꯦꯜ ꯀ꯭ꯔꯤꯃꯤꯅꯦꯜ ꯇ꯭ꯔꯤꯕ꯭ꯌꯨꯅꯦꯜꯒꯤ ꯃꯇꯨꯡ ꯏꯟꯅ ꯋꯥꯔ ꯀ꯭ꯔꯥꯏꯝꯒꯤ ꯀꯦꯁꯀꯤ ꯏꯟꯚꯦꯁꯇꯤꯒꯦꯁꯟ ꯇꯧꯈꯤ꯫ ꯖꯤꯅꯦꯚꯥ ꯀꯟꯚꯦꯟꯁꯟ ꯀꯔꯤꯅꯣ? ꯃꯁꯤ ꯏꯟꯇꯔꯅꯦꯁꯅꯦꯜ ꯇ꯭ꯔꯤꯇꯤꯁꯤꯡꯒꯤ ꯁꯤꯔꯤꯖ ꯑꯃꯅꯤ꯫ ꯃꯁꯤ ꯂꯥꯟꯗ ꯍ꯭ꯌꯨꯃꯦꯟ ꯇ꯭ꯔꯤꯠꯃꯦꯟꯠꯒꯤꯗꯃꯛ ꯏꯟꯇꯔꯅꯦꯁꯅꯦꯜ ꯂꯤꯒꯦꯜ ꯁ꯭ꯇꯦꯟꯗꯔꯗꯁꯤꯡ ꯐꯤꯛꯁ ꯇꯧꯏ꯫ ꯍꯥꯟꯅ ꯀꯟꯚꯦꯟꯁꯟ ꯑꯍꯨꯝꯗ ꯂꯥꯟꯗ ꯁꯔꯨꯛ ꯌꯥꯈꯤꯕ ꯑꯥꯔꯃꯤꯁꯤꯡ ꯑꯃꯗꯤ ꯋꯥꯔ ꯄ꯭ꯔꯤꯖꯅꯔꯁꯤꯡꯒꯤ ꯁꯦꯀ꯭ꯌꯨꯔꯤꯇꯤꯒꯤꯗꯃꯛ ꯄ꯭ꯔꯣꯚꯤꯖꯟꯁꯤꯡ ꯁꯦꯠ ꯇꯧꯏ꯫ ꯑꯗꯨꯒ ꯑꯅꯤꯁꯨꯕ ꯄ꯭ꯔꯤꯊꯤꯕꯤꯒꯤ ꯂꯥꯟꯖꯥꯎꯒꯤ ꯃꯇꯨꯡꯗ ꯃꯔꯤꯁꯨꯕ ꯀꯟꯚꯦꯟꯁꯟꯁꯨ ꯏꯟꯀ꯭ꯂꯨꯗ ꯇꯧꯈꯤ꯫ ꯃꯁꯤꯒꯤ ꯃꯇꯨꯡ ꯏꯟꯅ ꯂꯥꯟ ꯇꯧꯔꯤꯕ ꯃꯐꯝꯗ ꯂꯩꯕ ꯃꯤꯆꯝ ꯄ꯭ꯔꯖꯥꯁꯤꯡꯒꯤ ꯁꯦꯀ꯭ꯌꯨꯔꯤꯇꯤ ꯄꯤ꯫ 1949ꯒꯤ ꯖꯤꯅꯦꯚꯥ ꯀꯟꯚꯦꯟꯁꯟꯕꯨ ꯔꯁꯤꯌꯥ ꯌꯥꯎꯅ ꯌꯨꯅꯥꯏꯇꯦꯗ ꯅꯦꯁꯟꯒꯤ ꯃꯦꯝꯕꯔ ꯀꯟꯇ꯭ꯔꯤꯁꯤꯡꯅ ꯑꯌꯥꯕ ꯄꯤꯈꯤ꯫ ꯃꯔꯤꯁꯨꯕ ꯖꯤꯅꯦꯚꯥ ꯀꯟꯚꯦꯟꯁꯟꯗ ꯋꯥꯔ ꯀ꯭ꯔꯥꯏꯝꯒꯤ ꯗꯤꯐꯤꯅꯤꯁꯟ ꯁꯦꯠ ꯇꯧꯈꯤ꯫ ꯃꯁꯤꯗ ꯌꯥꯎꯈꯤꯕ ꯄꯣꯏꯟꯠꯁꯤꯡꯗꯤ: ꯏꯟꯇꯦꯟꯁꯅꯦꯜ ꯃꯔꯗꯔ, ꯑꯦꯇ꯭ꯔꯣꯁꯤꯇꯤ ꯅꯠꯇ꯭ꯔꯒ inhuman treatment, intentional serious bodily injury ꯅꯠꯇ꯭ꯔꯒ harm of health, destruction of property, ꯗꯔꯀꯥꯔ ꯑꯣꯏꯗ꯭ꯔꯕꯁꯨ ꯁꯝꯄꯇꯤꯕꯨ ꯄꯥꯛ ꯆꯥꯎꯅ ꯃꯥꯡꯍꯟ ꯇꯥꯛꯍꯟꯕ ꯑꯃꯗꯤ ꯑꯦꯛꯁꯄ꯭ꯂꯣꯏꯠ ꯇꯧꯕ, ꯑꯗꯨꯒ ꯐꯥꯖꯤꯟ ꯄꯨꯟꯁꯤꯟꯗꯨꯅ ꯊꯝꯕ, ꯏꯜꯂꯤꯒꯦꯜ ꯑꯦꯛꯖꯥꯏꯜ ꯅꯠꯇ꯭ꯔꯒ ꯏꯜꯂꯤꯒꯦꯜ ꯏꯝꯄ꯭ꯔꯤꯖꯟꯃꯦꯟꯠ꯫ ꯋꯥꯔ ꯀ꯭ꯔꯥꯏꯝꯒꯤ ꯍꯤꯌꯔꯤꯡ ꯀꯔꯝꯅ ꯇꯧꯏ? ꯔꯣꯝ ꯑꯦꯛ 1998ꯀꯤ ꯃꯇꯨꯡ ꯏꯟꯅ ꯏꯟꯇꯔꯅꯦꯁꯅꯦꯜ ꯀ꯭ꯔꯤꯃꯤꯅꯦꯜ ꯀꯣꯔꯠꯀꯤ ꯏꯁꯇꯥꯕ꯭ꯂꯤꯁ 1998ꯇ ꯅꯤꯗꯔꯂꯦꯟꯒꯤ ꯍꯦꯒꯇ ꯇꯧꯈꯤ꯫ ꯃꯁꯤ ꯏꯟꯇꯔꯅꯦꯁꯅꯦꯜ ꯀꯝꯃꯨꯅꯤꯇꯤꯕꯨ ꯃꯥꯡꯍꯟ ꯇꯥꯛꯍꯟꯒꯗꯕ ꯁꯤꯔꯤꯌꯁ ꯑꯣꯏꯕ ꯀ꯭ꯔꯥꯏꯝꯒꯤ ꯑꯦꯀ꯭ꯌꯨꯁꯁꯤꯡꯗ ꯇ꯭ꯔꯥꯌꯦꯜ ꯆꯠꯊꯕ ꯑꯃꯗꯤ ꯍꯤꯌꯔꯤꯡ ꯇꯧꯕ ꯏꯟꯗꯤꯄꯦꯟꯗꯦꯟꯠ ꯑꯣꯔꯒꯅꯥꯏꯖꯦꯁꯟ ꯑꯃꯅꯤ꯫ ꯃꯁꯤ war crime, genocide, crimes against humanity ꯑꯃꯗꯤ ꯀ꯭ꯔꯥꯏꯝꯁ ꯑꯣꯐ ꯑꯦꯒ꯭ꯔꯦꯁꯟꯒꯤ ꯏꯟꯚꯦꯁꯇꯤꯒꯦꯁꯟ ꯇꯧꯏ꯫ ꯂꯩꯕꯥꯛ ꯑꯃ ꯃꯁꯥꯒꯤ ꯀꯣꯔꯠꯁꯤꯡꯗ ꯆꯤꯡꯅꯕ ꯑꯦꯀ꯭ꯌꯨꯁꯁꯤꯡꯗ ꯇ꯭ꯔꯥꯌꯦꯜ ꯇꯧꯕ ꯌꯥꯏ꯫ ꯃꯁꯤ ꯖꯁꯇꯤꯁꯀꯤꯗꯃꯛ ꯑꯔꯣꯏꯕ ꯎꯄꯥꯏꯒꯤ ꯁꯤꯁꯇꯦꯝꯅꯤ꯫ ꯑꯗꯨꯕꯨ ꯀꯣꯔꯠ ꯑꯁꯤꯒꯤ ꯃꯅꯥꯛꯇ ꯃꯁꯥꯒꯤ ꯄꯨꯂꯤꯁ ꯐꯣꯔꯁ ꯂꯩꯇꯦ ꯑꯃꯗꯤ ꯃꯔꯥꯜ ꯂꯩꯔꯕ ꯑꯦꯀ꯭ꯌꯨꯁꯁꯤꯡꯒꯤ ꯐꯥꯕꯒꯤ ꯃꯍꯥꯛ ꯃꯔꯤ ꯂꯩꯅꯕ ꯂꯩꯕꯥꯛꯁꯤꯡꯗꯒꯤ ꯃꯇꯦꯡꯗ ꯗꯤꯄꯦꯟ ꯑꯣꯏ꯫ ꯏꯟꯇꯔꯅꯦꯁꯅꯦꯜ ꯀ꯭ꯔꯤꯃꯤꯅꯦꯜ ꯀꯣꯔꯠꯀꯤ ꯃꯦꯝꯕꯔ ꯀꯟꯇ꯭ꯔꯤ 123 ꯂꯩ꯫ ꯔꯁꯤꯌꯥ ꯑꯃꯗꯤ ꯌꯨꯀ꯭ꯔꯦꯟ ꯃꯁꯤꯒꯤ ꯃꯦꯝꯕꯔ ꯑꯣꯏꯗꯦ꯫ ꯑꯗꯨꯕꯨ ꯌꯨꯀ꯭ꯔꯦꯟꯅ ꯀꯣꯔꯠꯀꯤ ꯖꯨꯔꯤꯁꯗꯤꯛꯁꯟꯕꯨ ꯑꯦꯛꯁꯦꯞ ꯇꯧꯈꯤ, ꯍꯥꯏꯕꯗꯤ ꯍꯧꯖꯤꯛ ꯏꯟꯇꯔꯅꯦꯁꯅꯦꯜ ꯀ꯭ꯔꯤꯃꯤꯅꯦꯜ ꯀꯣꯔꯠ ꯌꯨꯀ꯭ꯔꯦꯟꯗ ꯍꯥꯏꯔꯤꯕ ꯀ꯭ꯔꯥꯏꯝꯁꯤꯡ ꯑꯁꯤꯗ ꯏꯟꯚꯦꯁꯇꯤꯒꯦꯠ ꯇꯧꯕ ꯌꯥꯏ꯫ ꯑꯃꯦꯔꯤꯀꯥ, ꯆꯥꯏꯅꯥ ꯑꯃꯗꯤ ꯚꯥꯔꯠꯁꯨ ꯏꯟꯇꯔꯅꯦꯁꯅꯦꯜ ꯀ꯭ꯔꯤꯃꯤꯅꯦꯜ ꯀꯣꯔꯠꯀꯤ ꯃꯦꯝꯕꯔꯗ ꯌꯥꯎꯗꯦ꯫ ꯋꯥꯔ ꯀ꯭ꯔꯥꯏꯝꯒꯤ ꯑꯦꯂꯤꯒꯦꯁꯟꯁꯤꯡꯗ ꯍꯥꯟꯅꯁꯨ ꯏꯟꯚꯦꯁꯇꯤꯒꯦꯁꯟ ꯇꯧꯈ꯭ꯔꯕ꯭ꯔꯥ? ꯑꯅꯤꯁꯨꯕ ꯄ꯭ꯔꯤꯊꯤꯕꯤꯒꯤ ꯂꯥꯟꯖꯥꯎꯒꯤ ꯃꯇꯝꯗ ꯃꯤꯑꯣꯏ ꯂꯥꯈ ꯀꯌꯥ ꯍꯥꯠꯈꯤ꯫ ꯖꯔꯃꯅꯤꯒꯤ ꯅꯥꯖꯤ ꯑꯥꯔꯃꯤꯅ ꯈ꯭ꯋꯥꯏꯗꯒꯤ ꯌꯥꯝꯅ ꯌꯍꯨꯗꯤꯁꯤꯡꯕꯨ ꯇꯥꯔꯒꯦꯠ ꯇꯧꯈꯤ꯫ ꯃꯁꯤꯒꯤ ꯃꯇꯨꯡꯗ ꯃꯥꯏꯀꯩ ꯑꯅꯤꯗꯒꯤ ꯃꯤꯆꯝ ꯄ꯭ꯔꯖꯥꯁꯤꯡ ꯑꯃꯗꯤ ꯋꯥꯔ ꯄ꯭ꯔꯤꯖꯅꯔꯁꯤꯡ ꯑꯦꯇ꯭ꯔꯣꯁꯤꯇꯤꯗꯒꯤ ꯃꯥꯌꯣꯛꯅꯕ ꯇꯥꯈꯤ꯫ ꯑꯦꯂꯥꯏꯁꯀꯤ ꯑꯥꯔꯃꯤꯅ ꯀꯣꯟꯅ ꯐꯤꯕꯝ ꯑꯁꯤꯒꯤꯗꯃꯛꯇ ꯔꯦꯁꯄꯣꯟꯁꯤꯕꯜ ꯑꯣꯏꯕ ꯃꯤꯁꯤꯡꯗ ꯄ꯭ꯔꯣꯁꯤꯀ꯭ꯌꯨꯁꯟ ꯆꯠꯊꯈꯤ꯫ 1945 ꯑꯃꯗꯤ 46ꯀꯤ ꯅ꯭ꯌꯨꯔꯦꯝꯕꯔ ꯇ꯭ꯔꯥꯌꯦꯜꯒꯤ ꯃꯇꯝꯗ ꯅꯥꯖꯤ ꯂꯤꯗꯔ 10ꯕꯨ ꯗꯦꯊ ꯁꯦꯟꯇꯦꯟꯁ ꯄꯤꯈꯤ꯫ ꯑꯁꯤꯒꯨꯝꯕ ꯄ꯭ꯔꯣꯁꯦꯁ ꯑꯁꯤ 1948ꯇ ꯇꯣꯀꯤꯌꯣꯗꯁꯨ ꯆꯠꯅꯈꯤ꯫ ꯃꯇꯝ ꯑꯗꯨꯗ ꯖꯄꯥꯟꯒꯤ ꯑꯥꯔꯃꯤꯒꯤ ꯀꯃꯥꯟꯗꯔ ꯇꯔꯦꯠꯄꯨ ꯐꯥંꯁꯤ ꯄꯤꯈꯤ꯫ ꯍꯤꯌꯔꯤꯡꯁꯤꯡ ꯑꯁꯤꯒꯤ ꯃꯇꯨꯡꯗꯁꯨ ꯄꯅꯤꯁꯃꯦꯟ ꯄꯤꯕꯒꯤ ꯇ꯭ꯔꯦꯟ ꯍꯧꯈꯤ꯫ 2012ꯇ ꯀꯥꯡꯒꯣꯒꯤ ꯁꯔꯗꯥꯔ ꯊꯣꯃꯁ ꯂꯨꯝꯕꯪꯒꯥꯕꯨ ICCꯅ ꯀꯟꯚꯤꯛꯇꯦꯗ ꯇꯧꯈꯤꯕ ꯑꯍꯥꯟꯕ ꯃꯤꯑꯣꯏ ꯑꯣꯏꯔꯝꯃꯤ꯫ 2002 ꯑꯃꯗꯤ 2003ꯗ ꯃꯍꯥꯛꯅ ꯑꯥꯔꯃꯤꯗ ꯑꯉꯥꯡꯁꯤꯡ ꯔꯤꯀ꯭ꯔꯨꯠ ꯇꯧꯕ ꯑꯃꯗꯤ ꯁꯤꯖꯤꯟꯅꯕꯒꯤ ꯃꯔꯥꯜ ꯐꯪꯈꯤ꯫ ꯃꯍꯥꯛꯄꯨ ꯆꯍꯤ 14ꯒꯤ ꯁꯦꯟꯇꯦꯟꯁ ꯄꯤꯈꯤ꯫ ꯏꯁ꯭ꯠ ꯌꯨꯒꯣꯁ꯭ꯂꯥꯚꯤꯌꯥꯒꯤꯗꯃꯛ ꯏꯟꯇꯔꯅꯦꯁꯅꯦꯜ ꯀ꯭ꯔꯤꯃꯤꯅꯦꯜ ꯇ꯭ꯔꯤꯕ꯭ꯌꯨꯅꯦꯜ UNꯒꯤ ꯑꯣꯔꯒꯅꯥꯏꯖꯦꯁꯟ ꯑꯣꯏꯔꯝꯃꯤ꯫ 1993ꯗꯒꯤ 2017 ꯐꯥꯎꯕ ꯆꯠꯊꯈꯤꯕ ꯑꯣꯔꯒꯅꯥꯏꯖꯦꯁꯟ ꯑꯁꯤ ꯌꯨꯒꯣꯁ꯭ꯂꯥꯚ ꯂꯥꯟꯒꯤ ꯀꯟꯚꯤꯛꯁꯤꯡꯕꯨ ꯄꯅꯤꯁ ꯄꯤꯅꯕ ꯁꯦꯝꯈꯤ꯫ ꯃꯁꯤꯅ ꯕꯣꯁꯅꯤꯌꯥꯏ ꯁꯔꯕꯀꯤ ꯍꯥꯟꯅꯒꯤ ꯂꯤꯗꯔ ꯔꯥꯗꯣꯚꯟ ꯀꯔꯥꯖꯤꯛꯄꯨ 2016ꯗ ꯋꯥꯔ ꯀ꯭ꯔꯥꯏꯝ, ꯖꯤꯅꯣꯁꯥꯏꯗ ꯁ꯭ꯇ꯭ꯔꯒꯜ ꯑꯃꯗꯤ ꯍ꯭ꯌꯨꯃꯦꯅꯤꯇꯤꯒꯤ ꯃꯥꯌꯣꯛꯇ ꯇꯧꯕ ꯀ꯭ꯔꯥꯏꯝꯗ ꯂꯧꯈꯤꯕ ꯔꯣꯜꯒꯤꯗꯃꯛ ꯀꯟꯚꯤꯛꯇꯦꯗ ꯇꯧꯈꯤ꯫ ꯕꯣꯁꯅꯤꯌꯥꯏ ꯁꯔꯕ ꯑꯥꯔꯃꯤꯒꯤ ꯃꯤꯂꯤꯇꯔꯤ ꯀꯃꯥꯟꯗꯔ ꯔꯥꯠꯀꯣ ꯃꯂꯥꯗꯤꯛꯄꯨꯁꯨ 2017ꯗ ꯍꯥꯏꯔꯤꯕ ꯀ꯭ꯔꯥꯏꯝꯁꯤꯡ ꯑꯁꯤꯒꯤꯗꯃꯛ ꯀꯟꯚꯤꯛꯇꯦꯗ ꯇꯧꯔꯝꯃꯤ꯫ ꯑꯇꯣꯞꯄ ꯑꯦꯗ ꯍꯣꯛ ꯀꯣꯔꯠꯁꯤꯡꯅꯁꯨ ꯔꯋꯥꯟꯗꯥ ꯑꯃꯗꯤ ꯀꯝꯕꯣꯗꯤꯌꯥꯗ ꯖꯤꯅꯣꯁꯥꯏꯗ ꯑꯃꯗꯤ ꯍ꯭ꯌꯨꯃꯦꯅꯤꯇꯤꯒꯤ ꯃꯥꯌꯣꯛꯇ ꯀ꯭ꯔꯥꯏꯝ ꯇꯧꯈꯤꯕ ꯃꯤꯁꯤꯡꯗ ꯇ꯭ꯔꯥꯌꯦꯜ ꯆꯠꯊꯈꯤ꯫ International Tribunal for Rwanda ꯖꯤꯅꯣꯁꯥꯏꯗꯀꯤ tool ꯑꯣꯏꯅ ꯔꯦꯞ ꯇꯧꯈꯤꯕꯁꯤꯡꯒꯤ ꯃꯁꯛ ꯈꯪꯈꯤꯕ ꯑꯍꯥꯟꯕ ꯏꯟꯁꯇꯤꯇ꯭ꯌꯨꯠꯅꯤ꯫ ꯔꯁꯤꯌꯥꯗ ꯇꯧꯔꯤꯕ ꯑꯦꯂꯤꯒꯦꯁꯟ꯫ ꯅꯨꯃꯤꯠ ꯈꯔꯅꯤꯒꯤ ꯃꯃꯥꯡꯗ ꯀꯤꯚ, ꯈꯥꯔꯀꯤꯚ ꯑꯃꯗꯤ ꯈꯦꯔꯁꯣꯟꯗ ꯑꯦꯇꯦꯛ ꯌꯥꯝꯅ ꯇꯧꯈꯤ꯫ ꯔꯁꯤꯌꯥꯒꯤ ꯈꯥꯔꯀꯤꯞꯇ ꯑꯦꯌꯔ ꯁ꯭ꯇ꯭ꯔꯥꯏꯛꯀꯤ ꯃꯇꯨꯡꯗ ꯃꯤꯆꯝ ꯄ꯭ꯔꯖꯥꯁꯤꯡꯕꯨ ꯇꯥꯔꯒꯦꯠ ꯇꯧꯈꯤ ꯍꯥꯏꯕꯒꯤꯗꯃꯛ ꯌꯨꯀ꯭ꯔꯦꯟꯒꯤ ꯄ꯭ꯔꯁꯤꯗꯦꯟꯠ ꯖꯦꯂꯦꯟꯁꯀꯤꯅ ꯔꯁꯤꯌꯥꯗ ꯋꯥꯔ ꯀ꯭ꯔꯥꯏꯝꯒꯤ ꯃꯔꯥꯜ ꯁꯤꯔꯤ꯫ ꯔꯁꯤꯌꯥꯗ ꯈꯥꯔꯀꯤꯞꯀꯤ ꯃꯅꯨꯡꯗ ꯀ꯭ꯂꯁꯇꯔ ꯕꯝ ꯁꯤꯖꯤꯟꯅꯕꯒꯤ ꯃꯔꯥꯜꯁꯨ ꯁꯤꯔꯤ꯫ ꯀ꯭ꯂꯁꯇꯔ ꯕꯝ ꯑꯗꯨꯒꯨꯝꯕ ꯋꯤꯄꯟꯅꯤ, ꯃꯁꯤ ꯁꯤꯖꯤꯟꯅꯗꯨꯅ ꯑꯄꯤꯛ ꯑꯄꯤꯛꯄ ꯈꯨꯠꯂꯥꯏꯁꯤꯡꯅ ꯑꯦꯇꯦꯛ ꯇꯧꯏ꯫ 2008ꯇ ꯀ꯭ꯂꯁꯇꯔ ꯂꯥꯟꯗ ꯁꯤꯖꯤꯟꯅꯕ ꯃꯦꯇꯔꯤꯌꯦꯜꯁꯤꯡꯒꯤ ꯃꯔꯝꯗ ꯇꯧꯈꯤꯕ ꯀꯟꯚꯦꯟꯁꯟꯒꯤ ꯃꯇꯨꯡꯗ ꯂꯩꯕꯥꯛ ꯀꯌꯥꯗ ꯕꯣꯝ ꯑꯁꯤ ꯁꯤꯖꯤꯟꯅꯕꯗ ꯑꯊꯤꯡꯕ ꯊꯝꯈꯤ꯫ ꯑꯗꯨꯕꯨ ꯑꯦꯒ꯭ꯔꯤꯃꯦꯟꯠꯇ ꯌꯥꯎꯗꯕꯅ ꯃꯁꯤ ꯔꯁꯤꯌꯥꯗ ꯅꯠꯇ꯭ꯔꯒ ꯌꯨꯀ꯭ꯔꯦꯟꯗ ꯁꯤꯖꯤꯟꯅꯕꯒꯤ ꯑꯊꯤꯡꯕ ꯂꯩ꯫ ꯍ꯭ꯌꯨꯃꯦꯟ ꯔꯥꯏꯠꯁ ꯒ꯭ꯔꯨꯞꯁꯤꯡ ꯑꯃꯗꯤ UNꯗ ꯌꯨꯀ꯭ꯔꯦꯟꯒꯤ ꯑꯦꯝꯕꯦꯁꯦꯗꯔꯅꯁꯨ ꯌꯨꯀ꯭ꯔꯦꯟꯒꯤ ꯅꯣꯔꯊ ꯏꯁ꯭ꯠ ꯁꯤꯇꯤ ꯑꯣꯛꯇꯔꯀꯥꯗ ꯑꯦꯇꯦꯛꯇ ꯚꯦꯀ꯭ꯌꯨꯝ ꯕꯝ ꯁꯤꯖꯤꯟꯅꯕꯒꯤ ꯔꯁꯤꯌꯥꯗ ꯃꯔꯥꯜ ꯁꯤꯔꯤ꯫ ꯚꯦꯀ꯭ꯌꯨꯝ ꯕꯝ ꯊꯔꯃꯣꯕꯦꯔꯤꯛ ꯋꯤꯄꯟ ꯑꯃꯅꯤ꯫ ꯃꯁꯤꯅ ꯚꯦꯄꯔꯥꯏꯖ ꯐ꯭ꯌꯨꯑꯦꯜꯒꯤ ꯀ꯭ꯂꯥꯎꯗꯄꯨ ꯐ꯭ꯂꯦꯃꯤꯡ ꯇꯧꯗꯨꯅ ꯑꯆꯧꯕ ꯑꯃꯥꯡ ꯑꯇꯥ ꯊꯣꯛꯍꯟꯅꯕ ꯃꯔꯝ ꯑꯣꯏꯍꯟꯕ ꯌꯥꯏ꯫ ꯃꯁꯤ ꯁꯤꯖꯤꯟꯅꯕꯗ ꯑꯊꯤꯡꯕ ꯊꯝꯅꯕ ꯀꯔꯤꯒꯨꯝꯕ ꯏꯟꯇꯔꯅꯦꯁꯅꯦꯜ ꯂꯣ ꯑꯃꯠꯇ ꯂꯩꯇꯦ꯫ ꯑꯗꯨꯕꯨ ꯀꯅꯥꯒꯨꯝꯕ ꯂꯩꯕꯥꯛ ꯑꯃꯅ ꯃꯁꯤ ꯑꯟꯗꯔ ꯀꯟꯁꯇ꯭ꯔꯛꯁꯟ ꯑꯦꯔꯤꯌꯥꯁ, ꯁ꯭ꯀꯨꯜ ꯅꯠꯇ꯭ꯔꯒ ꯍꯣꯁꯄꯤꯇꯥꯜꯗ ꯃꯤꯆꯝ ꯄ꯭ꯔꯖꯥꯁꯤꯡꯕꯨ ꯇꯥꯔꯒꯦꯠ ꯇꯧꯕꯗ ꯁꯤꯖꯤꯟꯅꯔꯕꯗꯤ, ꯃꯁꯤ 1899 ꯑꯃꯗꯤ 1907ꯒꯤ ꯍꯦꯒ ꯀꯟꯚꯦꯟꯁꯟꯒꯤ ꯃꯇꯨꯡ ꯏꯟꯅ ꯋꯥꯔ ꯀ꯭ꯔꯥꯏꯝꯒꯤ ꯃꯔꯥꯜ ꯁꯤꯕ ꯌꯥꯏ꯫ ꯑꯗꯨꯕꯨ ꯄꯨꯇꯤꯟ ꯑꯦꯗꯃꯤꯅꯤꯁꯇ꯭ꯔꯦꯁꯟꯅ ꯋꯥꯔ ꯀ꯭ꯔꯥꯏꯝ ꯇꯧꯕ ꯅꯠꯇ꯭ꯔꯒ ꯀ꯭ꯂꯁꯇꯔ ꯑꯃꯗꯤ ꯚꯦꯀ꯭ꯌꯨꯝ ꯕꯝ ꯁꯤꯖꯤꯟꯅꯩ ꯍꯥꯏꯕꯗꯒꯤ ꯗꯤꯅꯥꯏ ꯇꯧꯔꯤ ꯑꯃꯗꯤ ꯑꯦꯂꯤꯒꯦꯁꯟ ꯑꯁꯤꯕꯨ ꯐꯦꯛ ꯅ꯭ꯌꯨꯖꯅꯤ ꯍꯥꯏꯔꯤ꯫ ꯔꯁꯤꯌꯥꯒꯤ ꯗꯤꯐꯦꯟꯁ ꯃꯤꯅꯤꯁꯇꯔ ꯁꯔꯒꯦ ꯁꯣꯏꯒꯨꯅ ꯍꯥꯏꯔꯤ, ꯑꯦꯇꯦꯛ ꯁꯨꯞꯅꯒꯤ ꯃꯤꯂꯤꯇꯔꯤ ꯕꯦꯁꯁꯤꯡꯗ ꯑꯃꯗꯤ ꯃꯔꯨꯑꯣꯏꯅ ꯍꯥꯏ ꯑꯦꯀ꯭ꯌꯨꯔꯦꯁꯤ ꯋꯤꯄꯟꯁꯤꯡꯅ ꯇꯧꯈꯤ꯫ Subscribe now and press the bell icon. Never miss an update.